ꯈꯨꯔꯨꯝꯖꯔꯤ꯫ ꯁꯣꯂꯤꯗ ꯁ꯭ꯇꯦꯠ ꯄꯥꯔꯠ 10ꯗ ꯑꯩꯈꯣꯏꯅ ꯉꯁꯤ ꯅꯩꯅꯒꯗꯧꯔꯤꯁꯤ density of A unit ꯁꯦꯜꯁꯤꯅꯤ꯫ Density of A unit ꯁꯦꯜꯁꯦ ꯔꯣ ꯍꯥꯏꯕ ꯁꯤꯝꯕꯣꯜꯁꯤꯅ ꯗꯤꯅꯣꯠ ꯇꯧꯏ꯫ ꯐꯥꯔꯁꯇ ꯗꯦꯟꯁꯤꯇꯤ ꯍꯥꯏꯁꯤ ꯀꯃꯥꯏꯅ ꯗꯤꯐꯥꯏꯟ ꯇꯧꯏ ꯌꯦꯡꯁꯤ꯫ ꯗꯦꯟꯁꯤꯇꯤ ꯍꯥꯏꯁꯦ ꯑꯩꯈꯣꯏꯅ ꯃꯥꯁ ꯄꯔ ꯌꯨꯅꯤꯠ ꯚꯣꯂꯨꯝ ꯍꯥꯏꯔꯒ ꯗꯤꯐꯥꯏꯟ ꯇꯧꯋꯦꯕ꯫ ꯁꯣ ꯁꯤꯗ ꯑꯩ ꯍꯧꯖꯤꯛ ꯀ꯭ꯌꯨꯕ ꯑꯃ ꯌꯦꯛꯑꯦ꯫ ꯀ꯭ꯌꯨꯕꯁꯤꯒꯤ ꯑꯦꯖ ꯂꯦꯡ ꯁꯤꯒꯤꯗꯒꯤꯅ ꯁꯤꯐꯥꯎꯁꯤꯅ Aꯅꯦ ꯍꯥꯏꯔꯦ ꯀꯣ꯫ ꯑꯗꯨ ꯑꯣꯏꯕ ꯇꯥꯔꯒꯗꯤ ꯁꯤ ꯀ꯭ꯌꯨꯕꯁꯤꯗ ꯑꯦꯖ ꯂꯦꯡ ꯀꯌꯥꯅꯣ? ꯑꯦꯖ ꯂꯦꯡꯁꯦ ꯑꯩꯅ ꯍꯧꯖꯤꯛ A ꯁꯦꯟꯇꯤꯃꯤꯇꯔꯅꯦ ꯂꯧꯔꯦ꯫ ꯑꯗꯨꯗꯤ ꯁꯤꯒꯤ ꯑꯦꯖ ꯂꯦꯡꯁꯤꯅ A centimetre ꯑꯣꯏꯕ ꯇꯥꯔꯒꯗꯤ ꯚꯣꯂꯨꯝꯗꯤ ꯀꯌꯥ ꯇꯥꯔꯅꯤ? A cube centimetre cube. ꯃꯔꯝꯗꯤ ꯚꯣꯂꯨꯝ ꯑꯣꯐ ꯑꯦ ꯀ꯭ꯌꯨꯕꯇꯤ ꯀꯩꯒ ꯃꯥꯟꯅꯩ? ꯂꯦꯡ ꯀ꯭ꯌꯨꯕꯀ꯫ ꯑꯗꯨꯅ ꯚꯣꯂꯨꯝ ꯑꯣꯐ this ꯀ꯭ꯌꯨꯕꯁꯤ ꯀꯌꯥ ꯇꯥꯔꯅꯤ? A cube centimetre cube. Next number of ꯄꯥꯔꯇꯤꯀꯜꯁꯦ ꯑꯩꯈꯣꯏꯅ ꯅꯍꯥꯟꯗꯩ ꯇꯧꯔꯛꯄꯗ ꯀꯩꯅ ꯗꯤꯅꯣꯠ ꯇꯧꯏ? ꯅꯝꯕꯔ ꯑꯣꯐ ꯄꯥꯔꯇꯤꯀꯜꯁꯦ Zꯅ ꯗꯤꯅꯣꯠ ꯇꯧꯏꯀꯣ꯫ ꯅꯦꯛꯁꯇ ꯒ꯭ꯔꯥꯝ ꯑꯦꯇꯣꯃꯤꯛ ꯃꯥꯁ꯫ ꯒ꯭ꯔꯥꯝ ꯑꯦꯇꯣꯃꯤꯛ ꯃꯥꯁ ꯍꯥꯏꯗꯤ ꯑꯦꯇꯣꯃꯤꯛ ꯃꯥꯁ ꯏꯟ ꯒ꯭ꯔꯥꯝꯗꯨꯅꯤꯀꯣ꯫ ꯑꯗꯨꯕꯨꯅ A gram ꯍꯥꯏꯔꯒ ꯂꯧꯔꯦ꯫ ꯁꯤ ꯕꯨꯛꯀꯤ ꯃꯇꯨꯡ ꯏꯟꯅ ꯁꯤꯒꯤ ꯅꯣꯇꯦꯁꯟꯁꯤ ꯈꯦꯠꯅꯒꯅꯤꯀꯣ꯫ ꯑꯩꯒꯤ ꯑꯣꯏꯅ A gram ꯍꯥꯏꯔ ꯏꯔꯒꯦ꯫ ꯅꯦꯛꯁꯇ ꯑꯦꯚꯣꯒꯦꯗ꯭ꯔꯣꯁ ꯅꯝꯕꯔ꯫ ꯅꯦꯛꯁꯇ ꯑꯦꯚꯣꯒꯦꯗ꯭ꯔꯣꯁ ꯅꯝꯕꯔꯁꯦ ꯀꯩ ꯗꯤꯅꯣꯠ ꯇꯧꯏ? NAꯅ ꯗꯤꯅꯣꯠ ꯇꯧꯏꯀꯣ꯫ ꯁꯤꯕꯨꯅ 6.022, 6.022 into 10 to the power 23. So therefore, ꯁꯤꯗꯒꯤ ꯑꯩꯈꯣꯏꯅ ꯀꯔꯤ ꯈꯪꯉꯦ? ꯃꯥꯁ ꯑꯣꯐ ꯋꯥꯟ ꯑꯦꯇꯣꯝꯗꯤ, ꯃꯥꯁ ꯑꯣꯐ ꯋꯥꯟ ꯑꯦꯇꯣꯝꯁꯤ ꯀꯔꯤꯒ ꯃꯥꯟꯅꯔꯅꯤ? ꯉꯁꯥꯏꯒꯤ ꯁꯤꯒꯤ atomic mass means gram atomic mass divided by Avogadro ꯅꯝꯕꯔꯒ ꯃꯥꯟꯅꯒꯅꯦꯕ꯫ So therefore, total ꯃꯥꯁꯇꯤ ꯉꯁꯥꯏ ꯅꯝꯕꯔ ꯑꯣꯐ ꯄꯥꯔꯇꯤꯀꯜꯁ ꯀꯌꯥ ꯇꯥꯒꯦ? Z ꯀꯣ꯫ ꯁꯣ ꯇꯣꯇꯦꯜ ꯃꯥꯁꯇꯤ ꯅꯝꯕꯔ ꯑꯣꯐ ꯄꯥꯔꯇꯤꯀꯜꯁ ꯏꯟꯇꯨ ꯃꯥꯁ ꯑꯣꯐ ꯋꯥꯟ ꯑꯦꯇꯣꯝꯒ ꯃꯥꯟꯅꯔꯅꯤ꯫ ꯃꯥꯁ ꯑꯣꯐ ꯋꯥꯟ ꯑꯦꯇꯣꯝꯁꯤꯒ ꯃꯥꯟꯅꯔꯅꯤ꯫ ꯈꯪꯉꯤꯀꯣ? ꯁꯣ ꯁꯤꯒꯤ ꯅꯝꯕꯔ ꯑꯣꯐ ꯄꯥꯔꯇꯤꯀꯜ ꯀꯩꯅ ꯗꯤꯅꯣꯠ ꯇꯧꯒꯦ? Z into mass of one ꯑꯦꯇꯣꯝꯅꯤ ꯁꯤꯁꯦ꯫ A divided by NA. Therefore, ꯗꯦꯟꯁꯤꯇꯤꯗꯤ ꯀꯩꯒ ꯃꯥꯟꯅꯕ ꯇꯥꯔꯦ ꯑꯗꯨꯗꯤ? ꯗꯦꯟꯁꯤꯇꯤ ꯔꯣꯗꯤ ꯃꯥꯁ ꯄꯔ ꯌꯨꯅꯤꯠ ꯚꯣꯂꯨꯝ ꯍꯥꯏꯕꯅꯤ꯫ ꯁꯣ ꯇꯣꯇꯦꯜ ꯃꯥꯁ ꯀꯌꯥꯅꯣ ꯁꯤꯗ? Z into A divided by NA ꯅꯤ꯫ ꯁꯤꯗ ꯗꯤꯚꯥꯏꯗꯦꯗ ꯕꯥꯏ ꯚꯣꯂꯨꯝ ꯂꯥꯛꯇꯣꯏꯅꯤꯅ ꯁꯤꯗ ꯀꯌꯥ ꯂꯥꯛꯑꯅꯤ? ꯚꯣꯂꯨꯝꯗꯨ ꯂꯥꯛꯑꯅꯤꯀꯣ꯫ So this implies rho equal to ꯀꯩ ꯃꯥꯟꯅꯔꯅꯤ? Z into A divided by, ꯑꯩ ꯁꯤꯗ NAꯒꯤ ꯃꯍꯨꯠꯇ ꯃꯥꯒꯤ ꯚꯦꯂꯨꯗꯨ ꯗꯥꯏꯔꯦꯛ ꯑꯣꯏꯅ ꯏꯔꯒꯦ꯫ 6.022 into 10 to the power 23 into ꯀꯌꯥ ꯇꯥꯔꯅꯤ? A cube. ꯑꯗꯨꯒ ꯀꯥꯎꯔꯣꯏꯗꯕ ꯑꯃꯅ, ꯗꯦꯟꯁꯤꯇꯤꯒꯤ ꯌꯨꯅꯤꯠꯁꯦ ꯀꯩꯗ ꯇꯥꯛꯀꯅꯤ? ꯒ꯭ꯔꯥꯝ ꯄꯔ ꯁꯦꯟꯇꯤꯃꯤꯇꯔ ꯀ꯭ꯌꯨꯕꯇ ꯇꯥꯛꯀꯅꯦꯕ꯫ So this is the formula for density ꯑꯣꯏꯒꯗꯕ꯫ ꯑꯩꯈꯣꯏꯅ ꯅ꯭ꯌꯨꯃꯔꯤꯀꯦꯜ ꯍꯣꯠꯄ ꯃꯇꯝꯗ ꯁꯤꯖꯤꯟꯅꯒꯗꯕ ꯀꯟꯚꯔꯖꯟ ꯑꯃ ꯏꯔꯛꯀꯦꯀꯣ꯫ ꯑꯩꯈꯣꯏꯅ 1 ꯄꯥꯏꯀꯣꯃꯤꯇꯔ ꯍꯥꯏꯗꯤ ꯀꯔꯤꯕꯨ ꯈꯪꯅꯩ? 10 to the power minus 12 ꯃꯤꯇꯔꯕꯨ 1 ꯄꯥꯏꯀꯣꯃꯤꯇꯔ ꯍꯥꯏ ꯈꯪꯅꯩꯕ꯫ ꯁꯤꯒꯤꯁꯦ, ꯁꯤꯒꯤ ꯗꯦꯟꯁꯤꯇꯤꯒꯤ ꯌꯨꯅꯤꯠꯁꯤ ꯀꯩꯗ ꯂꯩ? ꯁꯦꯟꯇꯤꯃꯤꯇꯔꯗ ꯂꯩꯔꯕꯅꯤꯅ ꯅꯪ ꯁꯤꯒꯤꯁꯨ ꯁꯦꯟꯇꯤꯃꯤꯇꯔꯗ ꯑꯣꯜꯂꯛꯑꯣꯗꯤ ꯀꯌꯥ ꯇꯥꯔꯅꯤ? 10 to the power minus 10 centimetre. ꯁꯤꯁꯨ ꯈꯪꯕꯗ, ꯈꯪꯖꯤꯟꯕꯗ ꯀꯥꯟꯅꯒꯅꯤꯀꯣ꯫ ꯁꯣ ꯁꯣ ꯗꯦꯟꯁꯤꯇꯤꯒꯤ ꯐꯣꯔꯃꯨꯂꯥ ꯁꯤ ꯑꯣꯏꯔꯦ꯫ ꯑꯗꯨ ꯑꯣꯏꯕ ꯇꯥꯔꯒꯗꯤ ꯐꯣꯔ simple cubic cell, simple cubic, SCI simple cubic ꯍꯥꯏꯅꯤꯀꯣ꯫ ꯔꯣ ꯏꯀ꯭ꯋꯦꯜ ꯀꯌꯥ ꯃꯥꯟꯅꯅꯤ? Zꯒꯤ ꯚꯦꯂꯨ ꯁꯤꯝꯄꯜ ꯀ꯭ꯌꯨꯕꯤꯛꯀꯤꯗꯤ 1 ꯃꯥꯟꯅꯩꯀꯣ꯫ ꯁꯤꯒꯤ ꯈꯪꯗ꯭ꯔꯒꯗꯤ ꯂꯥꯁ ꯇꯨ ꯂꯥꯁ ꯚꯤꯗꯤꯑꯣ ꯃꯈꯩꯗ ꯌꯦꯡꯉꯨꯀꯣ꯫ A divided by 6.022 into 10 to the power 23 into A cube. ꯁꯤꯅ ꯁꯤꯝꯄꯜ ꯀ꯭ꯌꯨꯕꯤꯛꯀꯤ ꯂꯩꯔꯦ꯫ Next, for face centre cubic, FCCꯗ ꯔꯣ ꯏꯀ꯭ꯋꯦꯜ ꯇꯨ Zꯀꯤ ꯚꯦꯂꯨ ꯀꯌꯥꯒ ꯃꯥꯟꯅꯩ? 4ꯒ ꯃꯥꯟꯅꯈꯤꯕꯅꯤꯀꯣ꯫ A divided by 6.022 to 10 to the power 23 into A cube. ꯁꯤꯅ ꯀꯅꯥꯒꯤ? FCCꯒꯤ꯫ Next, for BCC, body centre ꯀ꯭ꯌꯨꯕꯤꯛꯀꯤꯗꯤ ꯔꯣ ꯏꯀ꯭ꯋꯦꯜ ꯇꯨ Zꯀꯤ ꯚꯦꯂꯨ 2 ꯃꯥꯟꯅꯈꯤꯕꯅꯤ꯫ A divided by 6.022 into 10 to the power 23 into A cube. ꯁꯤꯅ ꯀꯅꯥꯒꯤ? ꯕꯣꯗꯤ ꯁꯦꯟꯇꯔ ꯀ꯭ꯌꯨꯕꯀꯤ꯫ ꯁꯣ ꯁꯤꯒꯤ ꯐꯣꯔꯃꯨꯂꯥꯁꯤꯗ ꯕꯦꯁ ꯇꯧꯕ ꯅ꯭ꯌꯨꯃꯔꯤꯀꯦꯜꯁꯇꯤ ꯅꯦꯛꯁ ꯄꯥꯔꯠꯇ ꯌꯦꯡꯉꯁꯤꯀꯣ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯜꯂꯁꯤ꯫ ꯃꯌꯥꯝꯕꯨ ꯑꯃꯨꯛ ꯍꯟꯅ ꯈꯨꯔꯨꯝꯖꯔꯤ꯫